ꯊꯥ ꯑꯁꯤꯒꯤ ꯇꯥꯡ ꯑꯃꯒꯤ ꯑꯍꯤꯡ ꯅꯣꯡꯌꯥꯏꯗ ꯃꯁꯛ ꯈꯪꯗꯕ ꯃꯤꯑꯣꯏ ꯈꯔꯅ IROM MEIJRAOꯒꯤ ꯗꯥꯝꯒꯤ ꯁꯇꯔ ꯑꯃꯨꯛ ꯍꯟꯅ ꯁꯦꯝꯖꯤꯟꯕ ꯌꯥꯔꯣꯏꯗꯕ ꯃꯑꯣꯡꯗ ꯌꯣꯠ ꯀꯛꯊꯠꯂꯝꯂꯦ꯫ ꯂꯣꯏꯅꯅ ꯃꯤꯑꯣꯏꯁꯤꯡ ꯑꯗꯨꯅ ꯁꯇꯔ ꯆꯤꯡꯈꯠꯅꯕ ꯌꯣꯠꯁꯤꯡ ꯀꯛꯇꯨꯅ ꯍꯨꯔꯥꯟꯗꯨꯅ ꯄꯨꯈ꯭ꯔꯦ꯫ ꯃꯁꯤꯃꯛ ꯌꯥꯝꯅ ꯂꯩꯕꯥꯛ ꯃꯆꯥ ꯇꯥꯗꯕ ꯊꯧꯑꯣꯡ ꯑꯃꯅꯤ ꯍꯥꯏꯅ ꯂꯧꯏ꯫ ꯃꯁꯤꯅ ꯃꯔꯝ ꯑꯣꯏꯗꯨꯅ ꯅꯣꯡꯖꯨꯊꯥ ꯃꯇꯝ ꯑꯁꯤꯗ ꯈꯨꯗꯣꯡꯊꯤꯕ ꯃꯥꯌꯣꯛꯅꯍꯟꯒꯗꯣꯔꯦ꯫ ꯍꯤꯔꯝ ꯑꯁꯤꯒ ꯃꯔꯤ ꯂꯩꯅꯅ ꯋꯥꯡꯒꯣꯏ ꯄꯨꯂꯤꯁ ꯁ꯭ꯇꯦꯁꯟꯗ FIR ꯑꯃꯁꯨ ꯔꯦꯖꯤꯁꯇꯔ ꯇꯧꯈ꯭ꯔꯦ ꯍꯥꯏꯔꯤ꯫ ꯗꯥꯝ ꯑꯁꯤꯅ ꯑꯅꯛꯄꯗ ꯂꯩꯔꯤꯕ ꯐꯤꯁꯔꯤꯖ ꯐꯥꯔꯝ ꯑꯃꯗꯤ ꯂꯧꯎ ꯁꯤꯡꯎꯒ ꯃꯔꯤ ꯂꯩꯅꯕ ꯊꯕꯛꯁꯤꯡꯒꯤ ꯈꯨꯗꯣꯡꯆꯥꯕ ꯄꯤꯔꯤꯕꯅꯤ꯫ ꯑꯗꯨꯕꯨ ꯍꯨꯔꯥꯟ ꯂꯥꯟꯅꯥꯒꯤ ꯊꯕꯛ ꯇꯧꯔꯛꯄ ꯑꯁꯤꯅ IROM MEIJRAOꯒꯤ ꯄ꯭ꯔꯖꯥꯅ ꯃꯤꯑꯣꯏꯁꯤꯡ ꯑꯗꯨ ꯉꯥꯛꯄꯤꯕ ꯉꯝꯂꯣꯏ ꯍꯥꯏꯔꯤ꯫ ꯆꯥꯎꯈꯠꯄ ꯈꯣꯡꯊꯥꯡꯒꯤꯗꯃꯛ ꯊꯕꯛ ꯇꯧꯃꯤꯟꯅꯁꯤ, ꯑꯁꯤꯒꯨꯝꯕ ꯍꯨꯔꯥꯟ ꯂꯥꯟꯅꯥ ꯇꯧꯔꯛꯄ ꯀꯌꯥ ꯑꯁꯤꯒꯤ ꯃꯊꯛꯇ ꯃꯔꯤ ꯂꯩꯅꯕꯁꯤꯡꯅꯁꯨ ꯃꯤꯠꯌꯦꯡ ꯆꯪꯕꯤꯌꯨ ꯑꯃꯗꯤ ꯗꯥꯝ ꯑꯁꯤ ꯑꯃꯨꯛ ꯍꯟꯅ ꯁꯦꯝꯖꯤꯟꯕꯗ ꯃꯇꯦꯡ ꯄꯥꯡꯕꯤꯌꯨ ꯍꯥꯏꯅ ꯗ ꯁꯣꯁꯤꯌꯦꯜ ꯌꯨꯊ ꯀ꯭ꯂꯕ IROM MEIJRAOꯅ ꯄꯨꯛꯅꯤꯡ ꯆꯤꯡꯁꯤꯜꯂꯛꯂꯤ꯫ चले चले Kaim yaudro pone vaje